ꯇꯦꯖꯄꯨꯔꯗ ꯂꯩꯕ ꯁꯛꯁꯦꯁ ꯁ꯭ꯀꯨꯜꯒꯤ ꯑꯣꯏꯅ ꯃꯅꯤꯄꯨꯔ ꯕꯣꯔꯗ ꯑꯃꯗꯤ ꯀꯣꯁꯦꯝꯅ ꯂꯧꯕ ꯑꯦꯛꯖꯥꯝꯗ ꯃꯥꯏ ꯄꯥꯛꯂꯕ ꯃꯍꯩꯔꯣꯏꯁꯤꯡ ꯇꯔꯥꯝꯅ ꯑꯣꯛꯈ꯭ꯔꯦ꯫ ꯁ꯭ꯀꯨꯜ ꯑꯗꯨꯒꯤ ꯑꯣꯏꯅ ꯀꯣꯁꯦꯝꯅ ꯂꯧꯕ ꯑꯦꯛꯖꯥꯃꯤꯅꯦꯁꯟꯗ ꯁꯥꯏꯟꯁ ꯁ꯭ꯇ꯭ꯔꯤꯝꯗ ꯃꯍꯩꯔꯣꯏ 106, ꯑꯥꯔꯠꯁ ꯁ꯭ꯇ꯭ꯔꯤꯝꯗ ꯃꯍꯩꯔꯣꯏ 22 ꯄꯥꯁ ꯇꯧꯔꯛꯈꯤ ꯍꯥꯏꯔꯤ꯫ ꯑꯃꯗꯤ ꯕꯣꯁꯦꯝꯅ ꯂꯧꯕ ꯑꯦꯛꯖꯥꯃꯤꯅꯦꯁꯟꯗ ꯃꯍꯩꯔꯣꯏ 154ꯒꯤ ꯃꯅꯨꯡꯗ 152 ꯄꯥꯁ ꯇꯧꯔꯛꯈꯤ ꯍꯥꯏꯔꯤ꯫ ꯍꯤꯖꯝ ꯏꯆꯟꯂꯩꯃ ꯑꯃꯗꯤ ꯍꯤꯖꯝ ꯁꯅꯥꯌꯥꯏꯃ ꯃꯩꯇꯩꯒꯤ ꯃꯆꯥꯅꯨꯄꯤ ꯍꯤꯖꯝ ꯂꯟꯆꯦꯟꯕꯤ ꯆꯅꯨꯅ ꯀꯣꯁꯦꯝꯅ ꯂꯧꯕ ꯑꯦꯛꯖꯥꯃꯤꯅꯦꯁꯟꯗ ꯁ꯭ꯀꯨꯜ ꯑꯗꯨꯒꯤ ꯑꯣꯏꯅ ꯐꯥꯔꯁ ꯇꯥꯔꯛꯄꯗ ꯃꯍꯩꯔꯣꯏ ꯑꯁꯤꯗ ꯅꯨꯡꯁꯤꯇꯣꯝꯕꯤ ꯑꯦꯋꯥꯔꯗ ꯈꯨꯠꯁꯤꯟꯅꯈꯤ꯫ ꯃꯅꯥ ꯑꯗꯨꯗ ꯁꯦꯜ ꯑꯣꯏꯅ ꯂꯨꯄꯥ 10,000, ꯒꯣꯜꯗ ꯃꯦꯗꯜ ꯑꯃꯗꯤ ꯀꯪꯒ꯭ꯔꯦꯆꯨꯂꯦꯇꯔꯤ ꯄꯦꯄꯔ ꯌꯥꯎꯔꯤ꯫ ꯊꯥꯡꯖꯝ ꯕꯤꯃꯣꯜ ꯑꯃꯗꯤ ꯊꯥꯡꯖꯝ ꯊꯣꯏꯕꯤꯒꯤ ꯃꯆꯥꯅꯨꯄꯤ ꯊꯥꯡꯖꯝ ꯑꯟꯖꯂꯤꯅꯥꯅ ꯕꯣꯁꯦꯝꯅ ꯂꯧꯕ ꯑꯦꯛꯖꯥꯝꯗ ꯁ꯭ꯀꯨꯜ ꯑꯗꯨꯒꯤ ꯑꯣꯏꯅ ꯈ꯭ꯋꯥꯏꯗꯒꯤ ꯒ꯭ꯔꯦꯗ ꯋꯥꯡꯅ ꯄꯥꯁ ꯇꯧꯔꯛꯄꯒꯤꯗꯃꯛ ꯄ꯭ꯔꯤꯟꯁꯤꯄꯥꯜ ꯑꯦꯋꯥꯔꯗ ꯈꯨꯠꯁꯤꯟꯅꯈꯤ꯫ ꯑꯦꯋꯥꯔꯗ ꯑꯗꯨꯗ ꯁꯦꯜ ꯑꯣꯏꯅ ꯂꯨꯄꯥ 5,000, ꯒꯣꯜꯗ ꯃꯦꯗꯜ ꯑꯃꯗꯤ ꯀꯪꯒ꯭ꯔꯦꯆꯨꯂꯦꯇꯔꯤ ꯄꯦꯄꯔ ꯌꯥꯎꯔꯤ꯫ ꯑꯃꯗꯤ 80% ꯐꯪꯂꯛꯂꯕ ꯃꯍꯩꯔꯣꯏ ꯃꯥꯄꯟꯗꯁꯨ ꯁꯦꯜ ꯑꯣꯏꯅ 1,000, ꯒꯣꯜꯗ ꯃꯦꯗꯜ ꯈꯨꯠꯁꯤꯟꯅꯈꯤ꯫